ꯍꯥꯏ, ꯈꯨꯔꯨꯝꯖꯔꯤ ꯃꯌꯥꯝꯕꯨ꯫ ꯃꯌꯥꯝ ꯉꯁꯤꯗꯤ ꯊꯝꯅꯦꯜꯁꯦ ꯎꯔꯒ ꯁꯨꯝ ꯈꯪꯉꯝꯃꯅꯤ꯫ ꯉꯁꯤꯒꯤ ꯚꯤꯗꯤꯑꯣꯁꯤꯗꯤ ꯑꯩꯅ ꯃꯌꯥꯝꯗ ꯔꯤꯀ꯭ꯋꯦꯁ ꯇꯧꯒꯦ ꯇꯧꯔꯤꯅꯦꯕꯀꯣ꯫ ꯑꯗꯣ ꯀꯩ ꯔꯤꯀ꯭ꯋꯦꯁꯅꯣ ꯍꯥꯏꯔꯀꯥꯟꯗꯅꯦ, ꯈꯪꯕ꯭ꯔꯥ ꯃꯌꯥꯝ, ꯑꯩꯁꯦ ꯀꯌꯥꯝ ꯄꯪꯉꯤ, ꯀꯌꯥꯝ ꯀꯨꯏꯔꯦꯅꯀꯣ ꯌꯨꯇ꯭ꯌꯨꯕ ꯍꯥꯡꯉꯤꯁꯦ, ꯑꯗꯨꯐꯥꯎꯗ ꯑꯩ ꯈꯪꯗꯦꯕ, ꯈꯪꯕ꯭ꯔꯥ? ꯑꯩꯅ ꯈꯜꯂꯤꯕ ꯁꯕꯁꯀ꯭ꯔꯥꯏꯕꯁꯦ ꯅꯝꯕ ꯂꯣꯏꯔꯒ ꯕꯦꯜ ꯑꯥꯏꯀꯟꯗꯨꯁꯨ ꯑꯃ ꯃꯝꯁꯤꯜꯂꯛꯇ꯭ꯔꯅꯦ ꯃꯊꯟꯇ? ꯑꯗꯨꯏꯗꯣ ꯑꯩꯅ ꯈꯜꯂꯤꯕ ꯕꯦꯜ ꯑꯥꯏꯀꯟꯗꯣ ꯑꯩꯅ ꯄ꯭ꯔꯦꯁ ꯇꯧꯔꯕꯅꯦꯅ, ꯈꯪꯉꯕ? ꯑꯗꯨꯒꯅꯦ, ꯉꯔꯥꯡꯇꯃꯛ ꯑꯩ ꯈꯪꯉꯤꯕ, ꯑꯃꯨꯛꯀ ꯀꯩꯅꯣꯝ ꯑꯃꯗ ꯆꯪꯉꯒ ꯑꯣꯜ ꯍꯥꯏꯕ꯭ꯔꯥ, ꯀꯩꯅꯣꯝ ꯑꯃꯈꯛꯅꯤꯅꯦ, ꯑꯣꯞꯁꯟ ꯑꯃꯈꯛ, ꯑꯗꯨꯒ ꯆꯪꯉꯒꯅꯦ, ꯈꯪꯕ꯭ꯔꯥ, ꯕꯦꯜ ꯑꯥꯏꯀꯟꯗꯣ ꯄ꯭ꯔꯦꯁ ꯇꯧꯏꯅꯦꯕꯀꯣ꯫ ꯑꯗꯣ ꯑꯩ ꯅꯍꯥꯟꯗꯩ ꯈꯪꯉꯝꯗꯦ꯫ ꯑꯗꯨꯅ ꯑꯩꯅꯅꯦ, ꯈꯪꯕ꯭ꯔꯥ, ꯃꯤ ꯄꯨꯝꯅꯃꯛꯀꯤ ꯁꯕꯁꯀ꯭ꯔꯥꯏꯕ ꯇꯧ ꯂꯣꯏꯈ꯭ꯔꯦ, ꯑꯗꯨꯒ ꯕꯦꯜ ꯑꯥꯏꯀꯟꯗꯣ ꯅꯝꯍꯧꯗ꯭ꯔꯕꯅꯤꯅ ꯅꯣꯇꯤꯐꯤꯀꯦꯁꯟꯁꯤꯡꯗꯣ ꯁꯠ ꯁꯠ ꯂꯥꯛꯇꯦꯅꯀꯣ꯫ ꯑꯗꯨ ꯂꯣꯏꯔꯀꯥꯟꯗ ꯌꯨꯇ꯭ꯌꯨꯕꯅꯁꯨ ꯍꯧꯖꯤꯛꯇꯤ ꯀꯩꯒꯤꯅꯣ ꯈꯪꯗꯦ, ꯂꯣꯡ ꯚꯤꯗꯤꯑꯣ ꯐꯣꯔꯃꯦꯠꯁꯦ ꯑꯝꯐꯥꯎ ꯃꯣꯏꯅ ꯔꯤꯆꯀꯁꯦ ꯑꯝꯐꯥꯎ ꯄꯤꯗ꯭ꯔꯦꯕ, ꯈꯪꯕ꯭ꯔꯥ? ꯃꯌꯥꯝꯗ ꯔꯤꯀꯃꯦꯟ ꯇꯧꯗ꯭ꯔꯦ, ꯁꯣꯔꯠꯁꯇꯃꯛ ꯁꯦꯝꯃꯨ ꯍꯥꯏꯅ ꯑꯗꯨꯝ ꯍꯥꯏ ꯂꯩꯔꯦꯕꯀꯣ꯫ ꯑꯗꯨꯅꯅꯦ, ꯈꯪꯕ꯭ꯔꯥ ꯃꯌꯥꯝ, ꯍꯧꯖꯤꯛꯀꯤ ꯔꯤꯀꯃꯦꯟ ꯇꯧꯔꯛꯇꯕ ꯇꯥꯔꯁꯨ ꯑꯩꯒꯤ ꯀꯃꯦꯟꯇꯁꯨ ꯁꯨꯝ ꯏꯆꯤꯟ ꯏꯅꯥꯎ ꯈꯔꯅ ꯍꯥꯏꯕꯤꯔꯛꯑꯦꯕꯀꯣ, "ꯑꯩꯈꯣꯏ ꯁꯣꯝꯗꯁꯨ ꯀꯣꯏꯊꯣꯔꯛꯑꯣ, ꯑꯩꯈꯣꯏ ꯁꯣꯝꯗꯁꯨ ꯈꯔ ꯇꯧꯔꯛꯑꯣ, ꯁꯞꯄꯣꯔꯠ ꯇꯧꯕꯤꯔꯛꯑꯣ", ꯑꯗꯨꯃꯥꯏꯅꯀꯣ꯫ ꯑꯩꯒꯤꯁꯨ ꯃꯌꯥꯝ ꯁꯞꯄꯣꯔꯠ ꯇꯧꯕꯤꯕꯅꯤꯅ ꯑꯩ ꯇꯁꯦꯡꯅ ꯑꯑꯣꯏꯃꯛꯀꯤ ꯑꯩꯁꯨ ꯁꯞꯄꯣꯔꯠ ꯇꯧꯅꯤꯡꯉꯦꯕ, ꯈꯪꯕ꯭ꯔꯥ? ꯑꯗꯣ ꯔꯤꯀꯃꯦꯟ ꯇꯧꯔꯛꯇꯕꯅꯤꯅꯅꯦ, ꯑꯩ ꯑꯃꯃꯝꯇ ꯊꯤꯕꯗꯣ ꯒ꯭ꯌꯥꯟ ꯃꯦꯟ ꯑꯃ ꯇꯥꯗ꯭ꯔꯦꯕ꯫ ꯑꯗꯨꯅ ꯃꯌꯥꯝ ꯏꯁꯝ ꯁꯝꯕꯤꯗ ꯉꯁꯤꯒꯤ ꯔꯤꯀ꯭ꯋꯦꯁꯁꯦ, ꯑꯍꯥꯟꯕ ꯔꯤꯀ꯭ꯋꯦꯁꯁꯤꯅ ꯀꯩꯅꯣ ꯍꯥꯏꯔꯀꯥꯟꯗ, ꯑꯩꯒꯤ ꯁꯤ ꯚꯤꯗꯤꯑꯣꯁꯤꯒꯤ ꯀꯃꯦꯟꯇ, ꯍꯥꯏꯗꯤ ꯑꯩ ꯁꯨꯃꯥꯏꯅ ꯇꯧꯕ ꯀꯣ, ꯁꯕꯁꯀ꯭ꯔꯥꯏꯕꯔ ꯈꯔ ꯂꯤꯛꯆꯕ ꯄꯥꯔꯇꯤ ꯑꯩꯈꯣꯏ ꯃꯌꯥꯝꯁꯦ, ꯈꯪꯕ꯭ꯔꯥ, ꯑꯃꯅ ꯑꯃ ꯁꯞꯄꯣꯔꯠ ꯇꯧꯃꯤꯟꯅꯁꯤ꯫ ꯑꯗꯨꯅ ꯑꯗꯨꯝ ꯍꯥꯏꯗꯤ ꯆꯦꯅꯦꯜꯒꯤ ꯃꯃꯤꯡꯁꯤꯡꯗꯣ ꯑꯩ ꯈꯪꯍꯧꯅꯕꯒꯤꯗ ꯏꯆꯤꯟ ꯏꯅꯥꯎ ꯄꯨꯝꯅꯃꯛꯅ ꯀꯩꯅꯣ ꯇꯧꯕꯤꯔꯛꯑꯣ, ꯀꯃꯦꯟ ꯇꯧꯕꯤꯔꯛꯑꯣ, ꯑꯗꯨꯒ ꯑꯩ ꯂꯣꯏꯅ ꯁꯕꯁꯀ꯭ꯔꯥꯏꯕ ꯇꯧꯖꯔꯛꯑꯒꯦ꯫ ꯑꯗꯨꯒ ꯕꯦꯜ ꯑꯥꯏꯀꯟꯗꯨꯁꯨ ꯑꯩ ꯄ꯭ꯔꯦꯁ ꯇꯧꯖꯔꯛꯑꯒꯦꯕꯀꯣ, ꯍꯟꯗꯛꯇꯤ ꯑꯁꯦꯡꯕ ꯑꯣꯏꯅ ꯑꯃꯃꯝꯇ ꯆꯪꯉꯒ꯫ ꯑꯗꯣ ꯑꯩ ꯚꯤꯗꯤꯑꯣꯁꯨ ꯌꯦꯡꯗꯤ ꯌꯥꯝ ꯌꯦꯡꯅꯤꯡꯉꯦꯕ, ꯑꯗꯣ ꯃꯃꯤꯡꯗꯣ ꯈꯪꯗꯕꯅꯤꯅꯅꯦ, ꯈꯪꯕ꯭ꯔꯥ, ꯑꯩꯁꯦ ꯐꯖꯅ ꯁꯞꯄꯣꯔꯠ ꯇꯧꯕꯁꯦ ꯏꯉꯝ ꯉꯝꯗꯕ ꯑꯗꯨꯃꯥꯏꯅ ꯇꯧꯔꯦꯕꯀꯣ꯫ ꯑꯗꯣ ꯃꯤꯅ ꯈꯜꯂꯝꯒꯅꯤ, "ꯃꯥ ꯈꯤꯇꯪ ꯌꯦꯡꯉꯣ ꯍꯥꯏ, ꯑꯗꯨꯒ ꯑꯩꯈꯣꯏꯅ ꯑꯃꯐꯥꯎ ꯌꯦꯡꯉꯛꯇꯦ" ꯍꯥꯏꯅ ꯈꯜꯂꯝꯕꯁꯨ ꯌꯥꯏꯑꯕ, ꯈꯪꯕ꯭ꯔꯥ? ꯑꯗꯣ ꯑꯩ ꯇꯁꯦꯡꯅꯗꯤ ꯑꯩ ꯃꯃꯤꯡꯁꯤꯡꯗꯣ ꯑꯌꯥꯝꯕꯅ ꯀꯥꯎꯊꯣꯛꯈꯤꯕꯁꯨ ꯃꯌꯥꯝ ꯌꯥꯎꯋꯦꯕꯀꯣ꯫ ꯁꯤ ꯍꯥꯏ ꯍꯥꯏꯅ ꯁꯥꯎꯅꯤꯡꯕ꯭ꯔꯥ ꯈꯪꯗꯦꯅꯦ꯫ ꯐꯔꯦꯗ, ꯑꯁꯦꯡ ꯑꯁꯦꯡꯕ ꯍꯥꯏꯕꯅ ꯐꯩ꯫ ꯑꯁꯦꯡꯕꯀꯤꯅꯦ ꯃꯌꯥꯝ, ꯑꯩ ꯀꯥꯎꯊꯣꯛꯈ꯭ꯔꯦ꯫ ꯑꯗꯨꯅ ꯈꯔꯕꯨꯗꯤ ꯅꯤꯡꯁꯤꯡꯉꯤ, ꯃꯌꯥꯝ ꯑꯃꯗꯤ ꯅꯤꯡꯁꯤꯡꯉꯤ, ꯑꯗꯨ ꯃꯌꯥꯝ ꯑꯃꯁꯨ ꯀꯥꯎꯕ ꯌꯥꯎꯈ꯭ꯔꯦ꯫ ꯑꯣꯜ ꯔꯥꯏꯠ ꯃꯌꯥꯝ, ꯑꯅꯤꯁꯨꯕ ꯔꯤꯀ꯭ꯋꯦꯁꯅ ꯀꯔꯤꯅꯣ ꯍꯥꯏꯔꯀꯥꯟꯗ, ꯁꯤꯗꯤ ꯑꯩꯉꯣꯟꯗ ꯐꯨꯅꯤꯡꯕꯅ ꯁꯤ ꯇꯥꯔꯦ, ꯁꯤ ꯍꯥꯏꯔꯨꯕꯒꯤ ꯑꯩꯉꯣꯟꯗ ꯊꯤ ꯊꯤ ꯉꯥꯡꯉꯛꯄ꯭ꯔꯥ ꯈꯪꯗꯦ꯫ ꯑꯗꯣ ꯃꯌꯥꯝ, ꯑꯩ ꯑꯁꯦꯡꯕꯒꯤ ꯀꯩꯅꯣꯝ ꯍꯥꯏꯖꯒꯦꯕ, ꯈꯪꯕ꯭ꯔꯥ, ꯄꯔꯁꯅꯦꯜꯂꯤ ꯑꯩꯒꯤꯗꯃꯛꯇꯀꯣ꯫ ꯑꯗꯣ ꯃꯌꯥꯝ, ꯀꯃꯥꯏ ꯍꯥꯏꯗꯣꯏꯅꯣ ꯈꯪꯗꯦꯗ, ꯍꯥꯏꯁꯤꯔꯥ ꯍꯥꯏꯔꯣꯏꯁꯤꯔꯥ ꯈꯪꯗ꯭ꯔꯦꯗ꯫ ꯍꯥꯏꯔꯒꯦꯗ, ꯌꯥꯝ ꯆꯥꯛꯏꯗ ꯑꯩ꯫ ꯑꯗꯣ ꯁꯦꯀꯦꯟꯒꯤ ꯔꯤꯀ꯭ꯋꯦꯁꯁꯤꯅ ꯀꯩꯅꯣ ꯍꯥꯏꯕ꯭ꯔꯥ ꯃꯌꯥꯝ, ꯀꯃꯦꯟ ꯄꯤꯕꯒꯤ ꯃꯇꯥꯡꯁꯤꯗꯅꯦꯕꯀꯣ, ꯀꯃꯦꯟ ꯄꯤꯕꯒ ꯀꯃꯦꯟꯀꯤ ꯔꯤꯄ꯭ꯂꯥꯏ ꯂꯥꯛꯄꯒꯤ ꯃꯇꯥꯡꯗ꯫ ꯑꯗꯨ ꯃꯌꯥꯝ ꯈꯪꯕ꯭ꯔꯥ, ꯍꯧꯖꯤꯛꯁꯦ ꯀꯃꯥꯏ ꯍꯥꯏꯅꯤ, ꯍꯧꯖꯤꯛꯁꯦ ꯁꯣꯔꯠꯁꯨ ꯂꯥꯛꯁꯜꯂꯦ, ꯅꯠꯇ꯭ꯔꯥ? ꯐꯖꯅꯁꯨ ꯌꯨꯇ꯭ꯌꯨꯕꯇ ꯁꯣꯔꯠꯁꯨ ꯐꯖꯅ ꯂꯥꯛꯑꯦ꯫ ꯑꯗꯩꯗꯤ ꯍꯧꯖꯤꯛꯇꯤ ꯌꯨꯇ꯭ꯌꯨꯕꯇ ꯚꯤꯗꯤꯑꯣꯁꯦ ꯃꯊꯟꯇ ꯑꯣꯇꯣ ꯄ꯭ꯂꯦ ꯑꯣꯏꯗꯅꯀꯣ, ꯍꯥꯏꯗꯤ ꯚꯤꯗꯤꯑꯣꯗꯣ ꯀ꯭ꯂꯤꯛ ꯇꯧꯔꯒ ꯅꯝꯗ꯭ꯔꯁꯨ ꯁ꯭ꯀ꯭ꯔꯤꯟ ꯃꯃꯥꯡꯗꯨꯒ ꯁꯨꯝ ꯊꯣꯛꯂꯛꯑꯕꯅꯤꯅ, ꯍꯥꯏꯗꯤ ꯚꯣꯂ꯭ꯌꯨꯝꯒꯤꯗꯨꯁꯨ ꯎꯠꯂꯦ, ꯑꯗꯒꯤꯗꯤ ꯀꯛꯁꯟꯕꯒꯤꯁꯨ ꯀꯩꯁꯨ ꯂꯣꯏ ꯍꯥꯞꯄꯛꯑꯕꯅꯤꯅ ꯑꯩꯈꯣꯏ ꯁꯥꯎꯟꯗꯨꯗ ꯑꯣꯟ ꯇꯧꯔꯒ ꯁꯨꯝ ꯀ꯭ꯂꯤꯛ ꯇꯧꯗꯕꯤꯗ, ꯚꯤꯗꯤꯑꯣꯗꯨꯗ ꯃꯅꯨꯡ ꯆꯪꯗꯕꯤꯗ ꯑꯩꯈꯣꯏ ꯁꯨꯝ ꯌꯦꯡꯕ ꯌꯥꯔꯦꯕ, ꯅꯠꯇ꯭ꯔꯥ? ꯑꯗꯣ ꯍꯧꯖꯤꯛꯁꯦ ꯁꯨꯃꯥꯏꯅ ꯁꯤꯒꯤ ꯐꯤꯕꯝꯁꯦ ꯌꯧꯔꯛꯑꯕꯅꯦꯕ, ꯃꯤ ꯃꯌꯥꯝꯁꯦ ꯕꯤꯖꯤ ꯑꯣꯏꯃꯟꯈꯤꯗꯅ ꯀꯃꯦꯟꯇꯨ, ꯍꯥꯏꯗꯤ ꯚꯤꯗꯤꯑꯣꯗꯣ ꯀ꯭ꯂꯤꯛ ꯇꯧꯗꯕꯤꯗꯐꯥꯎꯗ ꯁꯨꯝ ꯌꯦꯡꯕ ꯌꯥꯔꯕꯅꯦꯕꯀꯣ꯫ ꯌꯦꯡꯅꯤꯡꯗ꯭ꯔꯒꯗꯤ ꯐꯠ ꯐꯠ ꯍꯥꯏꯒꯠꯈꯤꯗꯣꯏꯅꯦꯕ, ꯅꯠꯇ꯭ꯔꯥ? ꯉꯥꯏꯍꯥꯛ ꯉꯥꯏꯍꯥꯛꯇꯐꯥꯎꯗ ꯃꯤꯁꯤꯡꯁꯦ ꯃꯇꯝ ꯃꯥꯡꯍꯟꯅꯤꯡꯗ꯭ꯔꯕꯅꯦꯕ, ꯅꯠꯇ꯭ꯔꯥ? ꯑꯁꯨꯛꯀꯤ ꯃꯇꯤꯛ ꯕꯤꯖꯤ ꯑꯣꯏꯅꯔꯝꯅꯦꯕ꯫ ꯑꯗꯨꯅ ꯃꯌꯥꯝ, ꯁꯤ ꯃꯇꯝꯁꯤꯗ ꯑꯩꯈꯣꯏꯅ ꯅꯠꯇꯦꯅꯦ, ꯑꯦꯅꯤ ꯃꯤ ꯑꯃꯅ ꯀꯃꯦꯟ ꯄꯤꯅꯤꯡꯗꯅꯀꯣ, ꯚꯤꯗꯤꯑꯣꯁꯦ ꯀ꯭ꯂꯤꯛ ꯇꯧꯔ ꯃꯇꯨꯡꯗꯨꯗ ꯚꯤꯗꯤꯑꯣꯗꯣ ꯌꯦꯡꯉꯒ ꯂꯥꯏꯛ ꯄꯤꯔꯒ ꯀꯃꯦꯟ ꯇꯧꯔꯛꯄ ꯍꯥꯏꯁꯤꯁꯨ ꯃꯇꯝ ꯅꯠꯇ꯭ꯔꯅꯦꯀꯣ? ꯁꯣꯔꯠꯁꯅ ꯄꯩꯒꯩ ꯊꯣꯛꯑꯕ ꯃꯇꯝꯁꯤꯗ ꯑꯃ ꯉꯥꯏꯍꯥꯛ ꯂꯩꯔ ꯐꯠ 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 ꯏꯟꯈꯠꯅꯕ ꯉꯥꯛꯇꯅꯦꯕ꯫ ꯑꯗꯨꯅ ꯁꯨꯌꯥꯝ ꯇꯧꯔꯤꯉꯩ ꯃꯔꯛꯁꯤꯗꯀꯣ, ꯃꯤꯅ ꯚꯤꯗꯤꯑꯣꯗꯨꯗ ꯆꯪꯉꯒ ꯀꯃꯦꯟꯇꯣ ꯄꯤꯔꯛꯄ ꯃꯇꯝꯗ, ꯈꯪꯕ꯭ꯔꯥ? ꯐꯣꯔ ꯑꯦꯛꯖꯥꯝꯄꯜ ꯁꯨꯝ ꯍꯥꯏꯔꯣꯅꯦ, ꯌꯥꯝ ꯚꯤꯗꯤꯑꯣꯁꯦ ꯌꯥꯝ ꯅꯨꯡꯉꯥꯏ, ꯐꯖꯩ, ꯅꯠꯇ꯭ꯔꯒ ꯑꯦꯅꯤ ꯃꯤꯅ ꯈꯤꯇꯪ ꯁꯥꯡꯅ ꯏꯔꯛꯄ ꯑꯣꯏꯔꯣ, ꯅꯠꯇ꯭ꯔꯒꯅ ꯏꯃꯣꯖꯤꯕꯨ ꯍꯥꯄꯛꯄ ꯑꯣꯏꯔꯣ, ꯅꯠꯇ꯭ꯔꯒꯅ ꯑꯦꯅꯤ ꯀꯃꯦꯟ ꯃꯆꯥ ꯑꯣꯏꯒꯦꯔꯥ ꯑꯄꯤꯛꯄ ꯑꯣꯏꯒꯦꯔꯥ ꯃꯤꯅ ꯍꯥꯄꯛꯏꯗꯣ ꯑꯗꯨ ꯑꯦꯐꯔꯠ ꯑꯃꯅꯦꯕꯀꯣ꯫ ꯑꯩꯈꯣꯏꯅ ꯃꯗꯨꯏꯗꯣ ꯈꯪꯐꯝ ꯊꯣꯛꯏ ꯍꯥꯏꯅ ꯈꯜꯂꯦ꯫ ꯑꯗꯣ ꯃꯔꯛ ꯃꯔꯛꯇꯗꯤ ꯑꯩꯅ ꯀꯃꯦꯟ ꯄꯤꯈꯤꯕ ꯃꯇꯝꯗ, ꯈꯪꯕ꯭ꯔꯥ, ꯏꯆꯤꯟ ꯏꯅꯥꯎ ꯈꯔ, ꯃꯃꯤꯡꯕꯨꯗꯤ ꯄꯟꯖꯔꯔꯣꯏꯒꯦ, ꯑꯗꯣ ꯏꯆꯤꯟ ꯏꯅꯥꯎ ꯈꯔ ꯁꯨꯃꯥꯏꯅ ꯇꯧꯋꯦꯕ, ꯈꯪꯕ꯭ꯔꯥ? ꯀꯃꯥꯏꯅ ꯍꯥꯏꯗꯣꯏꯅꯣ ꯈꯪꯗꯦꯅꯦ꯫ ꯍꯥꯏꯗꯤ ꯁꯥꯡ ꯁꯥꯡꯅ, ꯑꯩꯗꯤ ꯈꯔ ꯋꯥ ꯉꯥꯡꯕ ꯄꯥꯝꯖꯩꯗꯅꯀꯣ, ꯑꯗꯨ ꯚꯤꯗꯤꯑꯣꯗꯣ ꯎꯕ ꯇꯥꯔꯗꯤ ꯑꯩꯁꯦ ꯍꯦꯛꯇ ꯈꯤꯇꯪ ꯁꯥꯡꯇꯛ ꯁꯥꯡꯇꯛꯅ ꯗꯤꯁꯀ꯭ꯔꯥꯏꯕ ꯇꯧꯕꯁꯦ ꯈꯔ ꯄꯥꯝꯖꯩꯕ꯫ ꯑꯗ ꯑꯩꯅ ꯈꯤꯇꯪ ꯍꯥꯏꯔꯒꯅꯦ, ꯃꯣꯏꯅ ꯀꯃꯦꯟꯇꯣ ꯍꯜꯂꯛꯑꯔꯣꯏꯒꯦ, ꯔꯤꯄ꯭ꯂꯥꯏ ꯄꯤꯔꯛꯑꯔꯣꯏꯒꯦ ꯍꯥꯏꯔꯒꯅ ꯄꯤꯔꯛꯑꯅꯣꯕ ꯑꯝꯇ, ꯅꯠꯇ꯭ꯔꯥ? ꯅꯠꯇ꯭ꯔꯒꯅ ꯆꯪꯉꯒ ꯄꯤꯔꯛꯄꯩ ꯄꯤꯔꯛꯄ, ꯑꯗꯨ ꯑꯣꯏꯇꯥꯔꯗꯤ ꯑꯩꯅ ꯁꯨꯝ ꯁꯥꯡꯅ ꯏꯈ꯭ꯔꯒ, ꯑꯣꯀꯦꯒꯨꯝꯕ, ꯑꯣꯀꯦꯒꯨꯝꯕ, ꯑꯗꯩ ꯅꯠꯇ꯭ꯔꯒꯅ thank ꯌꯨꯗꯨꯁꯨ THANK, thank YOU, you, thank you ꯑꯗꯨꯃꯥꯏꯅꯁꯨ ꯏꯕꯤꯔꯛꯑꯣꯕꯀꯣ꯫ ꯑꯗꯨꯁꯨ ꯏꯔꯣꯏ ꯌꯥꯝ ꯕꯤꯖꯤ ꯑꯣꯏꯕ ꯑꯗꯨꯃꯥꯏꯅ TQ ꯀꯥꯏꯅ ꯇꯧꯕ ꯈꯪꯕ꯭ꯔꯥ? ꯑꯗꯨꯅ ꯃꯌꯥꯝ, ꯑꯩ ꯍꯧꯖꯤꯛ ꯁꯥꯎꯔꯕꯅꯤ ꯈꯪꯉꯕ? ꯑꯩꯅ ꯀꯃꯦꯟ ꯁꯥꯡ ꯁꯥꯡꯅ ꯄꯤꯔꯒ ꯄꯤꯛꯇ꯭ꯔꯨ ꯄꯤꯛꯇ꯭ꯔꯨ ꯄꯤꯛꯅ ꯍꯜꯂꯛꯄ ꯃꯤꯈꯩ꯫ ꯑꯗꯨꯅ ꯃꯊꯪꯗ ꯑꯩꯅ ꯀꯃꯦꯟ ꯄꯤꯔꯛꯄꯗ ꯁꯥꯡ ꯁꯥꯡꯅ ꯈꯔ ꯈꯔ ꯑꯣꯏꯁꯨ ꯍꯜꯂꯛꯀꯗꯕ꯫ ꯃꯌꯥꯝ, ꯁꯤꯅ ꯑꯩꯒꯤ ꯁꯦꯀꯦꯟ ꯔꯤꯀ꯭ꯋꯦꯁ ꯑꯣꯏꯍꯜꯂꯒꯦ꯫ ꯑꯗꯨꯅꯤ ꯃꯌꯥꯝ, ꯉꯁꯤꯒꯤ ꯁꯤ ꯚꯤꯗꯤꯑꯣꯁꯤꯒꯤ ꯀꯃꯦꯟ ꯁꯦꯛꯁꯟꯗ ꯀꯃꯦꯟ ꯇꯧꯕꯤꯔꯛꯑꯝꯃꯣ, ꯑꯗꯨꯒ ꯑꯩ ꯃꯌꯥꯝꯒꯤ ꯆꯦꯅꯦꯜꯁꯤꯡꯗꯣ ꯁꯕꯁꯀ꯭ꯔꯥꯏꯕ ꯇꯧꯗꯕ ꯌꯥꯎꯔꯝꯃꯒꯁꯨ ꯁꯕꯁꯀ꯭ꯔꯥꯏꯕ ꯇꯧꯖꯔꯛꯑꯒꯦ, ꯑꯗꯨꯒ ꯅꯣꯇꯤꯐꯤꯀꯦꯁꯟ ꯕꯦꯜ ꯑꯥꯏꯀꯟꯗꯨꯁꯨ ꯑꯩ ꯄ꯭ꯔꯦꯁ ꯇꯧꯖꯔꯒꯦ꯫ ꯑꯗꯨꯒ ꯑꯩꯈꯣꯏ ꯏꯆꯤꯟ ꯏꯅꯥꯎ ꯃꯌꯥꯝ ꯑꯃꯅ ꯑꯃ ꯁꯞꯄꯣꯔꯠ ꯇꯧꯃꯤꯟꯅꯔꯒ, ꯍꯟꯗꯛ 2024ꯗ ꯑꯩꯈꯣꯏ ꯄꯨꯝꯅꯃꯛ ꯄꯨꯟꯅ ꯒ꯭ꯔꯣ ꯇꯧꯃꯤꯟꯅꯔꯁꯤ꯫ ꯑꯁꯤꯅꯤ ꯃꯌꯥꯝ, ꯁꯤ ꯍꯥꯏꯔꯒ ꯑꯩꯒꯤ ꯚꯤꯗꯤꯑꯣ ꯉꯁꯤꯒꯤꯁꯦ ꯃꯇꯥꯡ ꯑꯁꯤꯗ ꯂꯣꯏꯁꯤꯟꯖꯔꯒꯦ꯫ ꯑꯗꯨꯒ ꯃꯊꯪꯗ ꯑꯩ ꯚ꯭ꯂꯣꯒ ꯑꯃ ꯍꯥꯞꯅꯕ ꯇꯧꯖꯔꯛꯀꯦ ꯍꯌꯦꯡ꯫ ꯑꯗꯨꯗꯤ ꯃꯌꯥꯝ, ꯁꯤ ꯍꯥꯏꯔꯒ ꯃꯇꯥꯡ ꯑꯁꯤꯗ ꯂꯣꯏꯁꯤꯟꯖꯔꯒꯦ꯫ ꯑꯗꯨꯒ ꯑꯩꯅ ꯍꯥꯏꯕꯁꯤꯡꯁꯤꯗ ꯌꯥꯅꯤꯡꯗꯕ ꯌꯥꯎꯔꯒꯗꯤ, ꯀꯩꯅꯣ ꯇꯧꯕꯤꯔꯛꯑꯣ, ꯃꯌꯥꯝꯁꯨ ꯑꯗꯨꯝ ꯀꯃꯦꯟꯇ ꯍꯥꯏꯕꯤꯔꯝꯃꯣ, ꯑꯩꯅ ꯍꯥꯏꯁꯦ ꯂꯥꯜꯂꯤ, ꯆꯨꯝꯃꯤ, ꯁꯨꯃꯥꯏꯅꯀꯣ꯫ ꯑꯣꯀꯦ ꯃꯌꯥꯝ, ꯁꯤ ꯍꯥꯏꯔꯒ ꯑꯩ ꯃꯇꯥꯡ ꯑꯁꯤꯗ ꯂꯣꯏꯁꯤꯟꯖꯔꯒꯦ꯫ ꯈꯨꯔꯨꯝꯖꯔꯤ꯫